ꯍꯟꯗꯛ ꯆꯩꯅꯥꯗ ꯄꯥꯡꯊꯣꯛꯈꯤꯕ ꯑꯦꯁꯤꯌꯣꯒꯤ ꯁꯃꯤꯠ ꯑꯁꯤꯗ ꯋꯥꯔꯜ ꯑꯁꯤꯒꯤ ꯔꯥꯏꯖꯤꯡ ꯄꯥꯋꯔ ꯑꯣꯏꯔꯤꯕ ꯏꯟꯗꯤꯌꯥ ꯆꯩꯅꯥ ꯑꯃꯁꯨꯡ ꯃꯃꯥꯡꯉꯩꯗꯒꯤ ꯑꯣꯏꯅ ꯑꯗꯨꯛꯀꯤ ꯃꯇꯤꯛ ꯌꯥꯝꯅ ꯃꯄꯥꯡꯒꯜ ꯀꯟꯅ ꯂꯥꯛꯂꯤꯕ ꯔꯁꯤꯌꯥ ꯍꯥꯏꯔꯤꯕ ꯀꯟꯇ꯭ꯔꯤ ꯑꯁꯤꯒ ꯀꯥ ꯍꯦꯟꯅ ꯃꯔꯤ ꯆꯦꯠꯁꯤꯟꯍꯟꯈꯤꯕ ꯑꯁꯤꯗ ꯍꯟꯗꯛꯇ ꯅꯧꯅ ꯅꯦꯇꯣ ꯖꯣꯏꯟ ꯇꯧꯔꯛꯈꯤba ꯌꯨꯔꯣꯄꯤꯌꯟ ꯀꯟꯇ꯭ꯔꯤ ꯑꯃ ꯑꯣꯏꯔꯤꯕ ꯐꯤꯟꯂꯦꯟꯒꯤ ꯃꯥꯏꯀꯩꯗꯒꯤ ꯍꯥꯏꯔꯤꯕ ꯈꯣꯡꯊꯥꯡ ꯑꯁꯤꯕꯨ ꯌꯥꯝꯅ ꯀꯤꯅꯤꯡꯉꯥꯏ ꯑꯣꯏꯕ ꯃꯑꯣꯡ ꯑꯃꯈꯛ ꯑꯣꯏꯔꯦ ꯃꯔꯝ ꯑꯗꯨꯅ ꯂꯥꯛꯀꯗꯧꯔꯤꯕ ꯃꯇꯝ ꯑꯁꯤꯗ ꯌꯨꯑꯦꯁꯀꯤ ꯑꯣꯏꯕ ꯐꯣꯔꯦꯟ ꯄꯣꯂꯤꯁꯤ ꯑꯁꯤ ꯍꯣꯡꯗꯣꯛꯇꯨꯅ ꯃꯗꯨꯕꯨ ꯀꯥꯎꯟꯇꯔ ꯇꯧꯍꯧꯗꯕ ꯇꯥꯔꯒꯗꯤ ꯃꯔꯨꯑꯣꯏꯅ ꯏꯟꯗꯤꯌꯥꯒꯤ ꯑꯣꯏꯕ ꯃꯔꯤ ꯑꯁꯤ ꯆꯦꯠꯁꯤꯟꯍꯧꯗꯕ ꯇꯥꯔꯒꯗꯤ ꯌꯥꯝꯅ ꯂꯨꯕ ꯐꯤꯕꯝ ꯑꯃ ꯂꯥꯛꯂꯒꯅꯤ ꯍꯥꯏꯗꯨꯅ ꯐꯤꯟꯂꯦꯟꯒꯤ ꯃꯥꯏꯀꯩꯗꯒꯤ ꯇ꯭ꯔꯝꯞꯗ ꯋꯥꯔꯅꯤꯡ ꯇꯧꯈ꯭ꯔꯦ ꯃꯊꯪꯗꯅ ꯏꯟꯗꯤꯌꯥ ꯑꯃꯁꯨꯡ ꯌꯨꯑꯦꯁꯀꯤ ꯑꯣꯏꯅ ꯂꯥꯛꯂꯤꯕ ꯇꯦꯟꯁꯟ ꯃꯔꯛ ꯑꯁꯤꯗ ꯏꯟꯗꯤꯌꯥꯒꯤ ꯃꯥꯏꯀꯩꯗꯒꯤ ꯐꯤꯐth ꯖꯦꯅꯦꯔꯦꯁꯟ ꯐꯥꯏꯇꯔ ꯑꯦꯌꯔꯀ꯭ꯔꯥꯐ ꯑꯃ ꯂꯧꯅꯕꯒꯤꯗꯃꯛꯇ ꯍꯣꯠꯅꯔꯤꯕ ꯑꯁꯤꯗ ꯔꯁꯤꯌꯟ ꯁꯨ-57ꯒꯤ ꯑꯣꯏꯕ ꯑꯦꯟꯇ꯭ꯔꯤ ꯅꯥꯀꯜ ꯑꯃꯔꯣꯝꯗ ꯏꯟꯗꯤꯌꯥ ꯆꯩꯅꯥꯒꯤ ꯑꯣꯏꯕ ꯃꯔꯤ ꯑꯁꯤ ꯐꯒꯠꯂꯛꯄꯁꯤꯅ ꯃꯔꯝ ꯑꯣꯏꯗꯨꯅ ꯏꯟꯗꯤꯌꯥꯗꯒꯤ ꯕꯦꯟ ꯇꯧꯈ꯭ꯔꯕ ꯇꯤꯛꯇꯣꯛ ꯍꯥꯏꯔꯤꯕ ꯑꯦꯞ ꯑꯁꯤꯒꯤ ꯅꯍꯧꯅꯅ ꯑꯃꯨꯛ ꯏꯟꯗꯤꯌꯥꯗ ꯂꯥꯛꯂꯒꯗ꯭ꯔꯥ ꯍꯥꯏꯕꯒꯤ ꯑꯣꯏꯕ ꯋꯥꯍꯪ ꯀꯌꯥ ꯑꯃꯅꯤ ꯃꯈꯜ ꯃꯈꯥ ꯀꯌꯥꯒꯤ ꯑꯣꯏꯕ ꯑꯅꯧꯕ ꯋꯥꯍꯪꯁꯤꯡ ꯅꯧꯅ ꯂꯥꯛꯂꯤꯕ ꯗꯦꯕꯂꯞꯃꯦꯟ ꯑꯃꯁꯨꯡ ꯃꯁꯤꯒꯤ ꯃꯔꯨꯝꯗ ꯂꯩꯕ ꯋꯥꯐꯝ ꯈꯔꯒꯤ ꯃꯇꯥꯡꯗ ꯑꯃꯨꯛ ꯀꯨꯞꯅ ꯅꯩꯅꯃꯤꯟꯅꯁꯤ ꯏꯍꯥꯟ ꯍꯥꯟꯕꯗ ꯆꯩꯅꯥ ꯍꯥꯏꯔꯤꯕ ꯂꯩꯕꯥꯛ ꯑꯁꯤꯗꯒꯤ ꯄꯨꯊꯣꯔꯛꯈꯤꯕ ꯇꯤꯛꯇꯣꯛ ꯍꯥꯏꯔꯤꯕ ꯁꯣꯁꯤꯌꯦꯜ ꯃꯤꯗꯤꯌꯥꯒꯤ ꯑꯣꯏꯕ ꯄ꯭ꯂꯦꯠꯐꯣꯔꯝ ꯑꯁꯤ ꯃꯥꯂꯦꯝ ꯑꯁꯤꯒꯤ ꯑꯣꯏꯕ ꯃꯐꯝ ꯑꯌꯥꯝꯕꯗ ꯑꯗꯨꯛꯀꯤ ꯃꯇꯤꯛ ꯌꯥꯝꯅ ꯆꯥꯎꯕ ꯃꯥꯏ ꯄꯥꯛꯄꯒ ꯂꯣꯏꯅꯅ ꯃꯤꯑꯣꯏ ꯀꯌꯥ ꯑꯃꯕꯨ ꯏꯟꯇꯔꯅꯦꯠꯀꯤ ꯈꯨꯠꯊꯥꯡꯗ ꯀꯅꯦꯛ ꯇꯧꯕ ꯉꯝꯕꯗ ꯅꯠꯇꯅ ꯃꯐꯝ ꯑꯁꯤꯗ ꯀꯟꯇꯦꯟꯠ ꯀ꯭रिꯌꯦꯇꯔꯁꯤꯡ ꯑꯁꯤꯒꯤ ꯑꯣꯏꯕ ꯌꯥꯝꯅ ꯆꯥꯎꯕ ꯁꯛꯁꯦꯁꯀꯤ ꯑꯣꯏꯕ ꯑꯣꯄꯣꯔꯆꯨꯅꯤꯇꯤ ꯀꯌꯥ ꯑꯃ ꯄꯤꯕ ꯄ꯭ꯂꯦꯠꯐꯣꯔꯝ ꯑꯃ ꯑꯣꯏꯔꯛꯄꯗꯒꯤ ꯌꯨꯑꯦꯁꯀꯨꯝꯂꯕ ꯑꯗꯨꯛꯀꯤ ꯃꯇꯤꯛ ꯌꯥꯝꯅ ꯑꯦꯗꯚꯥꯟꯁ ꯑꯣꯏꯔꯦ ꯍꯥꯏꯔꯤꯕ ꯀꯟꯇ꯭ꯔꯤ ꯑꯁꯤ ꯐꯥꯎꯕꯗ ꯁꯣꯁꯤꯌꯦꯜ ꯃꯤꯗꯤꯌꯥ ꯑꯁꯤꯒꯤ ꯃꯥꯏꯀꯩꯗꯒꯤ ꯂꯧꯁꯤꯟꯕꯤꯕꯒꯤ ꯃꯑꯣꯡ ꯑꯃꯗ ꯂꯥꯛꯂꯤꯕꯅꯤ ꯑꯗꯨꯕꯨ ꯍꯥꯏꯔꯤꯕ ꯑꯗꯨꯛꯀꯤ ꯃꯇꯤꯛ ꯌꯥꯝꯅ ꯄꯣꯄꯨꯂꯔ ꯑꯣꯏꯔꯕ ꯁꯣꯁꯤꯌꯦꯜ ꯃꯤꯗꯤꯌꯥ ꯄ꯭ꯂꯦꯠꯐꯣꯔꯝ ꯑꯁꯤ ꯏꯟꯗꯤꯌꯥ ꯍꯥꯏꯔꯤꯕ ꯀꯟꯇ꯭ꯔꯤ ꯑꯁꯤꯒꯤ ꯑꯣꯏꯅꯗꯤ ꯃꯄꯨꯡ ꯐꯥꯅ ꯕꯦꯟ ꯇꯧꯔꯤ ꯑꯗꯨꯒ ꯌꯨꯑꯦꯁ ꯑꯁꯇ꯭ꯔꯦꯂꯤꯌꯥꯅꯆꯤꯡꯕ ꯀꯟꯇ꯭ꯔꯤ ꯑꯁꯤꯒꯤ ꯃꯥꯏꯀꯩꯗꯒꯤꯅ ꯄꯥꯔꯁꯦꯜꯂꯤ ꯑꯣꯏꯅ ꯃꯐꯝ ꯈꯔꯗ ꯕꯦꯟ ꯇꯧꯔꯤ ꯏꯟꯗꯤꯌꯥꯒꯤ ꯃꯥꯏꯀꯩꯗꯒꯤ ꯍꯥꯏꯔꯤꯕ ꯄ꯭ꯂꯦꯠꯐꯣꯔꯝ ꯑꯁꯤ ꯕꯦꯟ ꯇꯧꯔꯛꯄ ꯑꯁꯤ ꯏꯟꯗꯤꯌꯥ ꯑꯃꯁꯨꯡ ꯆꯩꯅꯥ ꯍꯥꯏꯔꯤꯕ ꯀꯟꯇ꯭ꯔꯤ ꯑꯁꯤꯒꯤ ꯑꯣꯏꯅ ꯉꯝꯈꯩꯒꯤ ꯑꯣꯏꯕ ꯕꯣꯔꯗꯔꯒꯤ ꯑꯣꯏꯕ ꯀ꯭ꯂꯦꯁꯦꯁꯁꯤꯡ ꯊꯣꯔꯛꯄ ꯑꯃꯁꯨꯡ ꯇꯦꯟꯁꯟ ꯌꯥꯝꯅ ꯋꯥꯡꯈꯠꯂꯛꯈꯤꯕ ꯑꯗꯨꯒ ꯃꯔꯤ ꯂꯩꯅꯅ ꯍꯥꯏꯔꯤꯕ ꯄ꯭ꯂꯦꯠꯐꯣꯔꯝ ꯑꯁꯤꯒꯤ ꯈꯨꯠꯊꯥꯡꯗꯒꯤ ꯏꯟꯗꯤꯌꯥꯒꯤ ꯑꯣꯏꯕ ꯃꯤꯑꯣꯏ ꯀꯌꯥ ꯑꯃꯒꯤ ꯗꯦꯇꯥꯁꯤꯡ ꯀꯂꯦꯛ ꯇꯧꯔꯤ ꯍꯥꯏꯕꯒꯤ ꯑꯣꯏꯕ ꯋꯥꯍꯧꯗ ꯕꯦꯟ ꯇꯧꯈꯤꯕꯅꯤ ꯏꯍꯥꯟ ꯍꯥꯟꯕꯒꯤ ꯑꯣꯏꯅ ꯍꯧꯖꯤꯛ ꯏꯟꯗꯤꯌꯥ ꯑꯃꯁꯨꯡ ꯆꯩꯅꯥ ꯂꯩꯉꯥꯛꯀꯤ ꯑꯣꯏꯅ ꯃꯔꯤ ꯐꯒꯠꯂꯛꯂꯤꯕ ꯑꯁꯤꯅ ꯃꯔꯝ ꯑꯣꯏꯗꯨꯅ ꯃꯇꯝ ꯀꯨꯏꯅꯗꯒꯤ ꯏꯟꯗꯤꯌꯥꯗ ꯕꯦꯟ ꯇꯧꯈ꯭ꯔꯕ ꯇꯤꯛꯇꯣꯛ ꯍꯥꯏꯔꯤꯕ ꯁꯣꯁꯤꯌꯦꯜ ꯃꯤꯗꯤꯌꯥ ꯄ꯭ꯂꯦꯠꯐꯣꯔꯝ ꯑꯁꯤ ꯅꯍꯧꯅꯅ ꯏꯟꯗꯤꯌꯥꯗ ꯍꯜꯂꯛꯂꯒꯗ꯭ꯔꯥ ꯃꯁꯤꯒꯤ ꯑꯣꯏꯕ ꯑꯊꯤꯡꯕ ꯑꯗꯨ ꯍꯟꯗꯣꯛꯀꯗ꯭ꯔꯥ ꯍꯥꯏꯕꯒꯤ ꯑꯣꯏꯕ ꯋꯥꯍꯪ ꯑꯁꯤꯗ ꯏꯟꯗꯤꯌꯥ ꯂꯩꯉꯥꯛꯀꯤ ꯃꯥꯏꯀꯩꯗꯒꯤ ꯃꯔꯤꯒꯨꯝꯂꯕ ꯋꯥꯐꯝ ꯑꯃꯠꯇ ꯂꯩꯇꯦ ꯍꯥꯏꯗꯨꯅ ꯌꯥꯝꯅ ꯀ꯭ꯂꯤꯌꯥꯔ ꯑꯣꯏꯅ ꯐꯣꯡꯗꯣꯛꯇꯨꯅ ꯂꯥꯛꯀꯗꯧꯔꯤꯕ ꯃꯇꯝ ꯑꯁꯤꯗ ꯇꯤꯛꯇꯣꯛ ꯑꯁꯤ ꯏꯟꯗꯤꯌꯥꯗ ꯍꯥꯟꯅꯒꯨꯝꯅ ꯍꯜꯂꯛꯄꯒꯤ ꯑꯣꯏꯕ ꯋꯥꯐꯝ ꯑꯁꯤ ꯂꯩꯇ꯭ꯔꯦ ꯍꯥꯏꯕꯒꯤ ꯑꯣꯏꯕ ꯏꯟꯗꯤꯀꯦꯁꯟ ꯑꯁꯤ ꯏꯟꯗꯤꯌꯥ ꯂꯩꯉꯥꯛꯀꯤ ꯃꯥꯏꯀꯩꯗꯒꯤ ꯍꯧꯖꯤꯛ ꯌꯥꯝꯅ ꯃꯌꯦꯛ ꯁꯦꯡꯅ ꯐꯣꯡꯗꯣꯛꯂꯤ ꯃꯔꯝ ꯑꯗꯨꯅ ꯇꯤꯛꯇꯣꯛ ꯑꯁꯤ ꯏꯟꯗꯤꯌꯥꯗ ꯑꯃꯨꯛ ꯐꯪꯕꯒꯤ ꯑꯣꯏꯕ ꯃꯃꯤ ꯑꯁꯤ ꯌꯥꯝꯅ ꯅꯦꯝꯂꯤ ꯃꯇꯥꯡ ꯑꯁꯤꯗ ꯇꯤꯛꯇꯣꯛ ꯍꯥꯏꯔꯤꯕ ꯆꯥꯏꯅꯤꯁꯀꯤ ꯑꯣꯏꯕ ꯁꯣꯁꯤꯌꯦꯜ ꯃꯤꯗꯤꯌꯥ ꯄ꯭ꯂꯦꯠꯐꯣꯔꯝ ꯑꯁꯤ ꯕꯦꯟ ꯇꯧꯈꯤꯕꯒꯤ ꯑꯣꯏꯕ ꯃꯔꯝꯁꯤꯡ ꯑꯁꯤꯗ ꯏꯟꯗꯤꯌꯥ ꯍꯥꯏꯔꯤꯕ ꯀꯟꯇ꯭ꯔꯤ ꯑꯁꯤꯒꯤ ꯑꯣꯏꯅ ꯏꯟꯗꯤꯌꯥ ꯆꯩꯅꯥꯒꯤ ꯑꯣꯏꯅ ꯂꯩꯔꯛꯈꯤꯕ ꯂꯩꯉꯥꯛ ꯑꯅꯤꯒꯤ ꯑꯣꯏꯕ ꯎꯪꯈꯠꯅꯕꯒꯤ ꯑꯣꯏꯕ ꯐꯤꯚꯝ ꯑꯗꯨꯅ ꯌꯥꯝꯅ ꯆꯥꯎꯕ ꯃꯔꯝ ꯑꯃ ꯑꯣꯏꯗꯨꯅ ꯂꯥꯛꯈꯤ ꯃꯁꯤꯗꯁꯨ ꯅꯠꯇꯅ ꯏꯟꯗꯤꯌꯥ ꯍꯥꯏꯔꯤꯕ ꯀꯟꯇ꯭ꯔꯤ ꯑꯁꯤꯒꯤ ꯑꯣꯏꯅ ꯏꯟꯗꯤꯌꯥꯒꯤ ꯑꯣꯏꯅ ꯂꯩꯔꯤꯕ ꯃꯤꯑꯣꯏꯁꯤꯡ ꯑꯁꯤꯒꯤ ꯑꯣꯏꯕ ꯗꯦꯇꯥ ꯈꯣꯝꯒꯠꯂꯤ ꯍꯥꯏꯕꯒꯤ ꯑꯣꯏꯕ ꯋꯥꯐꯝ ꯑꯁꯤꯅꯤ ꯏꯟꯗꯤꯌꯥꯒꯤ ꯑꯣꯏꯅ ꯗꯦꯇꯥ ꯈꯣꯝꯒꯠꯂꯤ ꯍꯥꯏꯕꯒꯤ ꯑꯣꯏꯕ ꯋꯥꯐꯝ ꯑꯁꯤꯗ ꯕꯦꯟ ꯇꯧꯔꯤ ꯌꯨꯑꯦꯁꯀꯤ ꯃꯥꯏꯀꯩꯗꯒꯤ ꯃꯈꯣꯏꯒꯤ ꯑꯣꯏꯕ ꯗꯦꯇꯥ ꯈꯣꯝꯒꯠꯄꯒꯤ ꯑꯣꯏꯕ ꯋꯥꯐꯝ ꯑꯗꯨꯃꯛ ꯐꯣꯡꯗꯣꯛꯄꯒ ꯂꯣꯏꯅꯅ ꯇꯤꯛꯇꯣꯛ ꯑꯁꯤꯅ ꯌꯥꯝꯅ ꯐꯖꯗꯕ ꯃꯑꯣꯡ ꯑꯃꯗ ꯃꯈꯣꯏꯒꯤ ꯑꯣꯏꯕ ꯃꯤꯑꯣꯏꯁꯤꯡ ꯑꯁꯤ ꯏꯟꯐ꯭ꯂꯨꯌꯦꯟꯁ ꯇꯧꯋꯦ ꯍꯥꯏꯕꯒꯤ ꯑꯣꯏꯕ ꯋꯥꯐꯝ ꯑꯁꯤꯅꯤ ꯑꯗꯨꯕꯨ ꯇꯤꯛꯇꯣꯛ ꯍꯥꯏꯔꯤꯕ ꯆꯩꯅꯥꯒꯤ ꯑꯣꯏꯕ ꯁꯣꯁꯤꯌꯦꯜ ꯃꯤꯗꯤꯌꯥ ꯄ꯭ꯂꯦꯠꯐꯣꯔꯝ ꯑꯁꯤ ꯕꯦꯟ ꯇꯧꯕꯒꯤ ꯑꯣꯏꯕ ꯃꯔꯝ ꯑꯁꯤ ꯍꯥꯏꯔꯤꯕ ꯃꯔꯝ ꯑꯁꯤ ꯈꯛꯇꯃꯛ ꯑꯣꯏꯕ꯭ꯔꯥ ꯍꯥꯏꯕꯗꯨꯗꯤ ꯑꯣꯏꯗ꯭ꯔꯤ ꯃꯄꯥꯡꯒꯜ ꯀꯜꯂꯦ ꯍꯥꯏꯔꯤꯕ ꯑꯦꯗꯚꯥꯟꯁ ꯑꯣꯏꯔꯦ ꯍꯥꯏꯔꯤꯕ ꯀꯟꯇ꯭ꯔꯤ ꯀꯌꯥ ꯑꯃꯒꯤ ꯃꯥꯏꯀꯩꯗꯒꯤ ꯍꯥꯏꯔꯤꯕ ꯁꯣꯁꯤꯌꯦꯜ ꯃꯤꯗꯤꯌꯥ ꯄ꯭ꯂꯦꯠꯐꯣꯔꯝ ꯑꯁꯤꯕꯨ ꯕꯦꯟ ꯇꯧꯕꯒꯤ ꯑꯣꯏꯕ ꯑꯇꯣꯞꯄ ꯃꯔꯝꯁꯨ ꯑꯗꯨꯃꯛ ꯂꯩꯔꯤ ꯏꯟꯗꯤꯌꯥ ꯍꯥꯏꯔꯤꯕ ꯀꯟꯇ꯭ꯔꯤ ꯑꯁꯤꯗ ꯇꯤꯛꯇꯣꯛ ꯍꯥꯏꯔꯤꯕ ꯆꯥꯏꯅꯤꯁ ꯁꯣꯁꯤꯌꯦꯜ ꯃꯤꯗꯤꯌꯥ ꯄ꯭ꯂꯦꯠꯐꯣꯔꯝ ꯑꯁꯤ ꯂꯥꯛꯄ ꯃꯇꯨꯡꯗ ꯌꯥꯝꯅ ꯀꯥꯟꯅꯕ ꯀꯟꯇꯦꯟꯠ ꯀꯌꯥ ꯑꯃꯁꯨ ꯎꯕ ꯐꯪꯈꯤ ꯑꯗꯨꯕꯨ ꯃꯔꯨꯑꯣꯏꯅ ꯍꯥꯏꯔꯤꯕ ꯄ꯭ꯂꯦꯠꯐꯣꯔꯝ ꯑꯁꯤꯗ ꯏꯟꯗꯤꯌꯥꯒꯤ ꯑꯣꯏꯅ ꯍꯦꯛ ꯍꯥꯡꯗꯣꯛꯂꯨꯕ ꯃꯇꯝꯗ ꯎꯕ ꯐꯪꯕ ꯑꯁꯤ ꯑꯩꯈꯣꯏꯒꯤ ꯃꯁꯝ ꯁꯪꯕ ꯅꯨꯄꯥ ꯈꯔ ꯅꯠꯇ꯭ꯔꯒꯅ ꯃꯊꯣꯡ ꯃꯔꯝ ꯈꯪꯗꯕ ꯌꯥꯝꯅ ꯀ꯭ꯔꯤꯟꯁ ꯑꯣꯏꯕ ꯚꯤꯗꯤꯑꯣ ꯀꯌꯥꯁꯤꯡ ꯑꯁꯤꯅ ꯌꯥꯝꯅ ꯋꯥꯏ ꯆꯥꯏꯗꯨꯅ ꯏꯟꯗꯤꯌꯥ ꯑꯁꯤ ꯂꯩꯅꯥ ꯅꯥꯕꯒꯨꯝꯅ ꯌꯥꯝꯅ ꯄꯥꯛ ꯆꯥꯎꯅ ꯁꯟꯗꯣꯔꯛꯄꯒꯤ ꯑꯣꯏꯕ ꯃꯇꯝ ꯑꯃ ꯊꯦꯡꯅꯈꯤ ꯏꯟꯗꯤꯌꯥ ꯍꯥꯏꯔꯤꯕ ꯀꯟꯇ꯭ꯔꯤ ꯑꯁꯤꯗ ꯈꯛꯇ ꯅꯠꯇꯅ ꯌꯨꯑꯦꯁ ꯑꯁꯇ꯭ꯔꯦꯂꯤꯌꯥꯅꯆꯤꯡꯕ ꯀꯟꯇ꯭ꯔꯤ ꯑꯁꯤꯗ ꯇꯤꯛꯇꯣꯛ ꯍꯦꯛ ꯍꯥꯡꯗꯣꯛꯂꯨꯕ ꯃꯇꯝꯗ ꯑꯌꯥꯝꯕ ꯃꯇꯝꯗ ꯎꯕ ꯐꯪꯕ ꯑꯁꯤ ꯑꯩꯈꯣꯏꯒꯤ ꯃꯅꯤꯡ ꯊꯦꯛꯇꯣꯛꯄꯤ ꯅꯤꯛꯈꯥꯏꯕꯤ ꯑꯃꯁꯨꯡ ꯇꯦꯕꯜ ꯃꯈꯥꯗ ꯆꯪꯗꯨꯅ ꯑꯪꯒꯨꯔ ꯆꯥꯕꯒꯤ ꯑꯣꯏꯕ ꯃꯁꯤꯒꯨꯝꯂꯕ ꯀꯟꯇꯦꯟꯠꯁꯤꯡ ꯑꯁꯤꯅ ꯑꯌꯥꯝꯕ ꯃꯇꯝꯗ ꯑꯗꯨꯃꯛ ꯎꯕ ꯐꯪꯒꯅꯤ ꯑꯗꯨꯕꯨ ꯆꯩꯅꯥ ꯍꯥꯏꯔꯤꯕ ꯀꯟꯇ꯭ꯔꯤ ꯑꯁꯤꯒꯤ ꯑꯣꯏꯅꯗꯤ ꯇꯤꯛꯇꯣꯛ ꯍꯥꯏꯔꯤꯕ ꯁꯣꯁꯤꯌꯦꯜ ꯃꯤꯗꯤꯌꯥ ꯑꯁꯤ ꯍꯥꯡꯗꯣꯛꯂꯨꯕ ꯃꯇꯝꯗ ꯃꯈꯣꯏꯒꯤ ꯑꯣꯏꯅꯁꯨ ꯏꯟꯇꯔꯇꯦꯟꯃꯦꯟꯠ ꯑꯣꯏꯕ ꯀ꯭ꯔꯤꯟꯖꯤ ꯑꯣꯏꯕ ꯀꯟꯇꯦꯟꯠ ꯈꯔꯗꯤ ꯑꯗꯨꯃꯛ ꯎꯕ ꯐꯪꯏ ꯑꯗꯨꯕꯨ ꯑꯌꯥꯝꯕ ꯃꯇꯝꯗ ꯃꯈꯣꯏꯒꯤ ꯑꯣꯏꯅ ꯄ꯭ꯂꯦꯠꯐꯣꯔꯝ ꯑꯁꯤꯗ ꯎꯕ ꯐꯪꯂꯤ ꯑꯁꯤ ꯑꯉꯥꯡꯁꯤꯡꯗ ꯂꯥꯏꯔꯤꯛ ꯅꯤꯡꯊꯤꯖꯅ ꯇꯥꯛꯄ ꯃꯈꯣꯏꯒꯤ ꯑꯣꯏꯕ ꯑꯦꯗꯚꯥꯟꯁ ꯑꯣꯏꯔꯕ ꯇꯦꯛꯅꯣꯂꯣꯖꯤ ꯑꯃꯁꯨꯡ ꯇ꯭ꯔꯦꯗꯤꯁꯅꯦꯜꯒꯤ ꯑꯣꯏꯕ ꯃꯈꯜ ꯃꯈꯥ ꯀꯌꯥꯒꯤ ꯑꯣꯏꯕ ꯀ꯭ꯔꯥꯐꯃꯦꯟꯁꯤꯡꯒꯤ ꯑꯣꯏꯕ ꯏꯁꯝ ꯁꯝꯅ ꯍꯥꯏꯔꯒ ꯏꯖꯨꯀꯦꯁꯟꯒꯤ ꯑꯣꯏꯕ ꯌꯥꯝꯅ ꯀꯥꯟꯅꯕ ꯀꯟꯇꯦꯟꯠꯁꯤꯡ ꯑꯁꯤ ꯂꯦꯞꯄ ꯂꯩꯇꯅ ꯑꯗꯨꯃꯛ ꯎꯕ ꯐꯪꯒꯅꯤ ꯑꯌꯥꯝꯕ ꯃꯇꯝꯗ ꯆꯩꯅꯥꯒꯤ ꯑꯣꯏꯕ ꯇꯤꯛꯇꯣꯛꯀꯤ ꯑꯣꯏꯕ ꯄ꯭ꯂꯦꯠꯐꯣꯔꯝ ꯑꯁꯤꯗ ꯐꯪꯕ ꯌꯥꯕ ꯀꯟꯇꯦꯟꯠꯁꯤꯡ ꯍꯥꯏꯕ ꯇꯥꯔꯒꯗꯤ ꯅꯍꯥꯁꯤꯡꯒꯤ ꯃꯍꯩꯔꯣꯏꯁꯤꯡꯒꯤ ꯑꯣꯏꯕ ꯑꯅꯧꯕ ꯏꯟꯚꯦꯟꯁꯟ ꯑꯄꯤꯛꯄ ꯑꯉꯥꯡ ꯈꯔ ꯄꯨꯟꯁꯤꯟꯗꯨꯅ ꯑꯩꯈꯣꯏꯒꯤ ꯔꯣꯀꯦꯠ ꯁꯥꯗꯨꯅ ꯀꯥꯞꯄ ꯃꯁꯤꯒꯨꯝꯂꯕ ꯀꯟꯇꯦꯟꯠꯁꯤꯡ ꯑꯁꯤ ꯑꯗꯨꯃꯛ ꯎꯕ ꯐꯪꯏ ꯃꯁꯤꯒꯨꯝꯂꯕ ꯀꯟꯇꯦꯟꯠ ꯀꯌꯥꯁꯤꯡ ꯑꯁꯤ
ꯐꯤꯜꯇꯔ ꯑꯃꯠꯇ ꯌꯥꯎꯗꯅ ꯌꯨꯅꯥꯏꯇꯦꯗ ꯁ꯭ꯇꯦꯠ ꯑꯃꯁꯨꯡ ꯃꯈꯜ ꯃꯈꯥ ꯀꯌꯥꯒꯤ ꯑꯣꯏꯕ ꯆꯥꯎꯈꯠꯂꯦ ꯍꯥꯏꯔꯤꯕ ꯀꯟꯇ꯭ꯔꯤꯁꯤꯡ ꯑꯁꯤꯗ ꯅꯣꯡꯃꯒꯤ ꯑꯣꯏꯁꯤꯜꯂꯛꯄꯁꯤꯅ ꯃꯔꯝ ꯑꯣꯏꯗꯨꯅ ꯍꯧꯖꯤꯛ ꯆꯩꯅꯥ ꯍꯥꯏꯔꯤꯕ ꯀꯟꯇ꯭ꯔꯤ ꯑꯁꯤꯒꯤ ꯑꯣꯏꯅ ꯆꯥꯎꯈꯠꯂꯛꯂꯤꯕ ꯑꯁꯤꯕꯨ ꯂꯩꯔꯤꯕ ꯑꯇꯣꯞꯄ ꯀꯟꯇ꯭ꯔꯤꯁꯤꯡ ꯑꯁꯤꯗ ꯎꯍꯟꯗꯅꯕꯒꯤꯗꯃꯛꯇ ꯃꯗꯨꯕꯨ ꯁꯦꯟꯁꯔ ꯇꯧꯅꯕꯒꯤꯗꯃꯛꯇ ꯇꯤꯛꯇꯣꯛ ꯍꯥꯏꯔꯤꯕ ꯄ꯭ꯂꯦꯠꯐꯣꯝ ꯑꯁꯤ ꯕꯦꯟ ꯇꯧꯕꯒꯤ ꯑꯣꯏꯕ ꯃꯔꯝ ꯑꯃꯁꯨ ꯁꯨꯡꯁꯣꯏ ꯁꯣꯏꯗꯅ ꯌꯥꯎꯔꯤꯕꯅꯤ꯫ ꯃꯁꯤꯗꯁꯨ ꯅꯠꯇꯅ ꯍꯟꯗꯛ ꯌꯨ.ꯑꯦꯁ ꯑꯃꯁꯨꯡ ꯆꯩꯅꯥꯒꯤ ꯑꯣꯏꯅ ꯂꯩꯈꯤꯕ ꯇ꯭ꯔꯦꯗ ꯋꯥꯔ ꯑꯗꯨꯗ ꯆꯩꯅꯥꯒꯤ ꯃꯥꯏꯀꯩꯗꯒꯤ ꯔꯤꯇꯥꯂꯤꯌꯦꯁꯟ ꯂꯥꯛꯄ ꯃꯇꯝꯗ ꯌꯨ.ꯑꯦꯁꯅ ꯐꯣꯡꯗꯣꯛꯈꯤꯕ ꯃꯈꯣꯏꯅ ꯄꯨꯊꯣꯛꯂꯤꯕ ꯑꯆꯧ ꯑꯆꯧꯕ ꯀꯝꯄꯅꯤꯒꯤ ꯑꯣꯏꯕ ꯄꯣꯠꯂꯝꯁꯤꯡ ꯑꯁꯤ ꯌꯨ.ꯑꯦꯁꯇ ꯂꯣꯏꯅꯃꯛ ꯁꯥꯒꯅꯤ ꯍꯥꯏꯕ ꯃꯇꯝꯗ ꯔꯤꯌꯦꯂꯤꯇꯤ ꯆꯦꯛ ꯑꯃ ꯑꯣꯏꯅ ꯌꯨ.ꯑꯦꯁꯀꯤ ꯂꯩꯔꯤꯕ ꯃꯤꯑꯣꯏꯁꯤꯡ ꯑꯁꯤꯅ ꯆꯩꯅꯥꯅ ꯁꯨꯔꯤꯕ ꯊꯕꯛ ꯈꯨꯠꯁꯨ ꯑꯁꯤ ꯁꯨꯕ ꯉꯝꯂꯣꯏ ꯍꯥꯏꯗꯨꯅ ꯃꯗꯨꯕꯨ ꯇ꯭ꯔꯣꯜ ꯇꯧꯕ ꯌꯨ.ꯑꯦꯁꯀꯤ ꯃꯁꯥ ꯆꯥꯎꯕ ꯃꯤꯑꯣꯏ ꯀꯌꯥ ꯑꯃꯅ ꯄꯣꯠꯆꯩꯁꯤꯡ ꯁꯥꯕꯒꯤ ꯑꯣꯏꯕ ꯇꯦꯂꯔꯤꯡ ꯇꯧꯕꯒꯤ ꯑꯣꯏꯕ ꯚꯤꯗꯤꯑꯣ ꯀꯌꯥ ꯑꯃ ꯇꯤꯛꯇꯣꯛꯇ ꯆꯥꯏꯊꯣꯔꯛꯄꯁꯨ ꯑꯩꯈꯣꯏꯅ ꯑꯗꯨꯃꯛ ꯎꯈꯤ꯫ ꯃꯔꯝ ꯑꯗꯨꯅ ꯍꯧꯖꯤꯛ ꯂꯩꯔꯤꯕ ꯀꯟꯗꯤꯁꯟ ꯑꯁꯤꯗ ꯗꯇꯥ ꯍꯨꯔꯥꯟꯕꯒꯤ ꯑꯣꯏꯕ ꯋꯥꯔꯤ ꯈꯛꯇ ꯅꯠꯇꯅ ꯌꯨ.ꯑꯦꯁꯒꯨꯝꯂꯕ ꯑꯦꯗꯚꯥꯟꯁ ꯑꯣꯏꯔꯦ ꯍꯥꯏꯔꯤꯕ ꯆꯥꯎꯈꯠꯂꯦ ꯍꯥꯏꯔꯤꯕ ꯀꯟꯇ꯭ꯔꯤꯁꯤꯡ ꯑꯁꯤꯅ ꯃꯈꯣꯏꯒꯤ ꯑꯣꯏꯕ ꯂꯩꯉꯥꯛ ꯑꯗꯨꯅ ꯃꯤꯆꯝ ꯄ꯭ꯔꯖꯥꯁꯤꯡ ꯑꯗꯨꯗ ꯆꯩꯅꯥꯅ ꯍꯧꯖꯤꯛ ꯆꯥꯎꯈꯠꯂꯛꯂꯤꯕ ꯆꯥꯡ ꯑꯗꯨ ꯑꯁꯦꯡꯕ ꯑꯗꯨ ꯎꯈꯤꯗꯅꯕꯒꯤꯗꯃꯛꯇ ꯃꯈꯣꯏꯒꯤ ꯑꯣꯏꯕ ꯂꯩꯉꯥꯛ ꯑꯗꯨꯒꯤ ꯑꯁꯣꯟꯕ ꯑꯗꯨ ꯂꯣꯠꯁꯤꯟꯅꯕꯒꯤꯗꯃꯛꯇ ꯇꯤꯛꯇꯣꯛ ꯑꯁꯤꯕꯨ ꯕꯦꯟ ꯇꯧꯕꯒꯤ ꯑꯣꯏꯕ ꯌꯥꯝꯅ ꯆꯥꯎꯕ ꯃꯔꯝ ꯑꯃꯁꯨ ꯑꯗꯨꯃꯛ ꯌꯥꯎꯔꯤ꯫ ꯃꯊꯪꯗꯅ ꯍꯧꯖꯤꯛ ꯏꯟꯗꯤꯌꯥ ꯍꯥꯏꯔꯤꯕ ꯀꯟꯇ꯭ꯔꯤ ꯑꯁꯤꯒꯤ ꯃꯥꯏꯀꯩꯗꯒꯤ ꯃꯁꯥꯒꯤ ꯑꯣꯏꯕ 5th ꯖꯦꯅꯦꯔꯦꯁꯟ ꯐꯥꯏꯇꯔ ꯑꯦꯌꯔꯀ꯭ꯔꯥꯐ ꯑꯃ ꯗꯦꯕꯂꯞ ꯇꯧꯒꯅꯤ ꯍꯥꯏꯗꯨꯅ ꯆꯠꯊꯔꯤꯕ ꯄ꯭ꯔꯣꯖꯦꯛ ꯑꯁꯤ ꯃꯇꯝ ꯌꯥꯝꯅ ꯆꯪꯒꯗꯕ ꯐꯤꯚꯝ ꯑꯃ ꯂꯥꯛꯄ ꯑꯃꯁꯨꯡ ꯌꯨꯝꯊꯪꯅꯔꯤꯕ ꯀꯟꯇ꯭ꯔꯤꯁꯤꯡꯒꯤ ꯃꯔꯨꯑꯣꯏꯅ ꯄꯥꯀꯤꯁꯇꯥꯟꯅ ꯐꯥꯎꯕ 5th ꯖꯦꯅꯦꯔꯦꯁꯟ ꯐꯥꯏꯇꯔ ꯑꯦꯌꯔꯀ꯭ꯔꯥꯐ ꯍꯥꯟꯅ ꯑꯦꯀ꯭ꯋꯥꯌꯔ ꯇꯧꯕꯒꯤ ꯑꯣꯏꯕ ꯐꯤꯚꯝ ꯂꯥꯛꯄꯗꯒꯤ ꯏꯟꯗꯤꯌꯥꯅꯁꯨ ꯑꯇꯣꯞꯄ ꯀꯟꯇ꯭ꯔꯤꯅ ꯁꯥꯕ 5th ꯖꯦꯅꯦꯔꯦꯁꯟ ꯐꯥꯏꯇꯔ ꯖꯦꯠꯁꯤꯡ ꯑꯁꯤ ꯂꯩꯅꯕꯒꯤꯗꯃꯛꯇ ꯌꯦꯡꯂꯛꯄ ꯃꯇꯝꯗ ꯍꯧꯖꯤꯛ ꯑꯃꯦꯔꯤꯀꯥꯟ F-35 ꯐꯥꯏꯇꯔ ꯖꯦꯠ ꯑꯃꯁꯨꯡ ꯔꯁꯤꯌꯥꯟ ꯃꯦꯗ Su-57ꯒꯤ ꯑꯣꯏꯕ ꯀꯝꯄꯦꯔꯤꯖꯟ ꯑꯁꯤꯗ ꯏꯟꯗꯤꯌꯥꯒꯤ ꯃꯥꯏꯀꯩꯗꯒꯤ ꯃꯇꯧ ꯀꯔꯝ ꯇꯧꯗꯨꯅ ꯈꯟꯒꯅꯤ ꯍꯥꯏꯕꯒꯤ ꯑꯣꯏꯕ ꯋꯥꯐꯝ ꯀꯌꯥ ꯑꯃ ꯅꯩꯅꯔꯤ꯫ ꯃꯇꯥꯡ ꯑꯁꯤꯗ ꯏꯟꯗꯤꯌꯥꯒꯤ ꯑꯣꯏꯕ ꯌꯥꯝꯅ ꯆꯥꯎꯕ Su-57 ꯔꯁꯤꯌꯥꯟ ꯃꯦꯗ ꯑꯁꯤ ꯂꯩꯅꯕꯒꯤ ꯑꯣꯏꯕ ꯃꯔꯝꯁꯤꯡ ꯏꯍꯥꯟ ꯍꯥꯟꯕꯗ ꯏꯟꯗꯤꯌꯥ ꯑꯃꯁꯨꯡ ꯔꯁꯤꯌꯥ ꯍꯥꯏꯔꯤꯕꯁꯤ ꯃꯇꯝ ꯀꯨꯏꯅꯗꯒꯤ ꯇꯥꯏꯝ ꯇ꯭ꯔꯁꯇꯦꯠ ꯄꯥꯔꯠꯅꯔ ꯑꯃ ꯑꯣꯏꯅ ꯗꯤꯐꯦꯟꯁ ꯄꯥꯔꯠꯅꯔ ꯑꯣꯏꯗꯨꯅ ꯂꯥꯛꯂꯤꯕ ꯀꯟꯇ꯭ꯔꯤꯁꯤꯡꯅꯤ꯫ ꯃꯁꯤꯗꯁꯨ ꯅꯠꯇꯅ Su-57 ꯑꯁꯤ ꯔꯁꯤꯌꯥꯒꯤ ꯃꯥꯏꯀꯩꯗꯒꯤ ꯍꯧꯖꯤꯛ ꯏꯟꯗꯤꯌꯥꯗ ꯗꯦꯕꯂꯞ ꯇꯧꯕ ꯌꯥꯕꯒꯤ ꯑꯣꯏꯕ ꯋꯥꯐꯝꯁꯤꯡ ꯐꯣꯡꯗꯣꯛꯅꯔꯛꯂꯤ꯫ ꯃꯔꯝ ꯑꯗꯨꯅ ꯏꯟꯗꯤꯌꯥꯗ ꯗꯦꯕꯂꯞ ꯇꯧꯕ ꯍꯥꯏꯔꯤꯕ ꯑꯁꯤꯗ ꯃꯃꯜ ꯑꯁꯤ ꯍꯣꯡꯗꯔꯛꯄꯗ ꯅꯠꯇꯅ ꯐꯥꯏꯇꯔ ꯖꯦꯠ ꯑꯁꯤ ꯁꯥꯕ ꯃꯇꯝꯗ ꯗꯥꯏꯔꯦꯛ ꯆꯞ ꯆꯥꯕ ꯇꯦꯛꯅꯣꯂꯣꯖꯤ ꯇ꯭ꯔꯥꯟꯁꯐꯔꯃꯛ ꯅꯠꯇ꯭ꯔꯒꯁꯨ ꯀꯔꯤꯒꯨꯝꯕ ꯅꯣꯂꯦꯖ ꯈꯔꯗꯤ ꯒꯦꯟ ꯇꯧꯕ ꯉꯝꯒꯗꯧꯔꯤ꯫ ꯃꯁꯤꯗꯁꯨ ꯅꯠꯇꯅ ꯃꯥꯂꯦꯝ ꯑꯁꯤꯒꯤ ꯈ꯭ꯋꯥꯏꯗꯒꯤ ꯑꯦꯗꯚꯥꯟꯁ ꯐꯥꯏꯇꯔ ꯖꯦꯠꯅꯤ ꯍꯥꯏꯔꯤꯕ ꯌꯨ.ꯑꯦꯁ.ꯑꯦꯒꯤ ꯑꯣꯏꯕ F-16ꯗꯒꯤ ꯍꯧꯔꯒ F-35ꯅꯆꯤꯡꯕ ꯐꯥꯏꯇꯔ ꯖꯦꯠꯁꯤꯡ ꯑꯁꯤꯗ ꯃꯈꯣꯏꯅ ꯁꯥꯔꯛꯄ ꯃꯇꯝꯗ ꯀꯤꯜ ꯁ꯭ꯋꯤꯆ ꯑꯃ ꯍꯥꯞꯄꯒꯤ ꯑꯣꯏꯕ ꯋꯥꯐꯝꯁꯤꯡ ꯐꯣꯡꯗꯣꯛꯅꯔꯛꯂꯤ꯫ ꯀꯔꯤꯒꯨꯝꯕ ꯌꯨ.ꯑꯦꯁꯀꯤ ꯑꯦꯒꯦꯟꯁꯇ ꯂꯥꯛꯄ ꯃꯇꯝꯗ ꯅꯠꯇ꯭ꯔꯒꯅ ꯂꯥꯟꯐꯝ ꯑꯃ ꯊꯣꯛꯄ ꯃꯇꯝꯗ ꯌꯨ.ꯑꯦꯁꯅ ꯌꯥꯅꯤꯡꯗꯕ ꯇꯥꯔꯒꯗꯤ ꯐꯥꯏꯇꯔ ꯖꯦꯠ ꯑꯗꯨ ꯃꯊꯧ ꯇꯧꯍꯟꯗꯕꯒꯤ ꯑꯣꯏꯕ ꯋꯥꯐꯝꯁꯤꯡꯁꯨ ꯑꯗꯨꯃꯛ ꯂꯥꯛꯂꯤꯕꯅꯤ꯫ ꯄ꯭ꯔꯥꯏꯁꯀꯤ ꯑꯣꯏꯕ ꯀꯝꯄꯦꯔꯤꯖꯟꯗ ꯍꯥꯏꯕ ꯇꯥꯔꯒ ꯏꯟꯗꯤꯌꯥ ꯍꯥꯏꯔꯤꯕ ꯀꯟꯇ꯭ꯔꯤ ꯑꯁꯤꯒꯤ ꯑꯣꯏꯅ ꯍꯧꯖꯤꯛ ꯑꯁꯤ ꯐꯥꯏꯇꯔ ꯖꯦꯠꯅꯆꯤꯡꯕ ꯑꯁꯤ ꯂꯩꯅꯕꯒꯤ ꯑꯣꯏꯕ ꯁꯦꯟꯐꯝ ꯑꯁꯤ ꯊꯣꯏꯗꯣꯛ ꯍꯦꯟꯗꯣꯛꯅ ꯂꯩꯕ ꯀꯟꯇ꯭ꯔꯤ ꯅꯠꯇꯦ꯫ ꯑꯗꯨꯒ ꯌꯨ.ꯑꯦꯁꯅ ꯁꯥꯔꯤꯕ F-35ꯒꯤ ꯑꯣꯏꯕ ꯃꯃꯜ ꯑꯁꯤ F-35A ꯚꯦꯔꯤꯌꯟꯒꯨꯝꯕ ꯏꯍꯥꯟ ꯍꯥꯟꯕꯒꯤ ꯑꯣꯏꯕ ꯕꯦꯁ ꯚꯦꯔꯤꯌꯟ ꯑꯁꯤ ꯐꯥꯎꯕꯗ $82.5 ꯃꯤꯂꯤꯌꯟ ꯗꯒꯤ ꯍꯧꯔꯒ $110 ꯃꯤꯂꯤꯌꯟ ꯔꯣꯝ ꯐꯥꯎꯕꯒꯤ ꯑꯣꯏꯕ ꯃꯃꯜ ꯑꯁꯤ ꯑꯣꯏꯒꯗꯧꯔꯤꯕꯅꯤ꯫ ꯑꯗꯨꯒ ꯔꯁꯤꯌꯥꯅ ꯁꯥꯕ Su-57 ꯑꯁꯤꯗꯤ $40-45 ꯃꯤꯂꯤꯌꯟ ꯒꯤ ꯑꯣꯏꯕ ꯃꯃꯜ ꯑꯁꯤꯅꯤ꯫ ꯃꯃꯜ ꯑꯁꯤ ꯇꯪꯈꯥꯏꯔꯣꯝ ꯈꯦꯠꯅꯔꯛꯄꯒꯤ ꯐꯤꯚꯝꯅꯤ꯫ ꯃꯁꯤꯗꯁꯨ ꯅꯠꯇꯅ ꯑꯦꯗꯚꯥꯟꯁ ꯑꯣꯏꯔꯦ ꯍꯥꯏꯔꯤꯕ 5th ꯖꯦꯅꯦꯔꯦꯁꯟꯒꯤ ꯑꯣꯏꯕ ꯐꯥꯏꯇꯔ ꯖꯦꯠꯁꯤꯡ ꯑꯁꯤ ꯌꯨ.ꯑꯦꯁꯇꯕꯨ ꯂꯩꯒꯦꯔꯥ ꯔꯁꯤꯌꯥꯗꯕꯨ ꯂꯩꯒꯦꯔꯥ ꯗꯥꯏꯔꯦꯛꯠꯂꯤ ꯏꯟꯗꯤꯌꯥꯅ ꯁꯤꯖꯤꯟꯅꯕ ꯌꯥꯔꯣꯏ꯫ ꯏꯟꯗꯤꯌꯥꯒꯤ ꯑꯣꯏꯅ ꯂꯩꯔꯤꯕ ꯖꯤꯑꯣꯒ꯭ꯔꯥꯐꯤ ꯑꯃꯁꯨꯡ ꯃꯈꯜ ꯃꯈꯥ ꯀꯌꯥꯒꯤ ꯑꯣꯏꯕ ꯈꯨꯠꯁꯨ ꯈꯨꯠꯂꯥꯏꯁꯤꯡ ꯑꯁꯤ ꯏꯀ꯭ꯋꯤꯞ ꯇꯧꯗꯨꯅ ꯁꯤꯖꯤꯟꯅꯕ ꯌꯥꯅꯕꯒꯤꯗꯃꯛꯇ ꯍꯣꯠꯅꯕ ꯃꯇꯝꯗ ꯃꯣꯗꯤꯐꯤꯀꯦꯁꯟꯒꯤ ꯑꯣꯏꯕ ꯑꯗꯨꯛꯀꯤ ꯃꯇꯤꯛ ꯌꯥꯝꯂꯕ ꯁꯦꯟꯐꯝꯁꯤꯡ ꯆꯪꯒꯗꯧꯔꯤ꯫ ꯀꯔꯤꯒꯨꯝꯕ U.S. ꯃꯦꯗ F-35ꯒꯤ ꯑꯣꯏꯕ 5th ꯖꯦꯅꯦꯔꯦꯁꯟ ꯐꯥꯏꯇꯔ ꯖꯦꯠ ꯑꯁꯤ ꯂꯩꯕ ꯇꯥꯔꯒꯗꯤ ꯃꯗꯨꯕꯨ ꯃꯣꯗꯤꯐꯤꯀꯦꯁꯟ ꯇꯧꯗꯨꯅ ꯏꯟꯗꯤꯌꯥꯒꯤ ꯑꯣꯏꯕ ꯃꯑꯣꯡꯗ ꯁꯤꯖꯤꯟꯅꯕ ꯌꯥꯅꯕꯒꯤꯗꯃꯛꯇ ꯍꯣꯠꯅꯕ ꯃꯇꯝꯗ ꯌꯥꯝꯗ꯭ꯔꯕꯗ $200 ꯃꯤꯂꯤꯌꯟ ꯔꯣꯝ ꯆꯪꯒꯗꯧꯔꯤ꯫ ꯑꯗꯨꯕꯨ ꯀꯔꯤꯒꯨꯝꯕ Su-57 ꯑꯁꯤ ꯂꯧꯕ ꯇꯥꯔꯒꯗꯤ ꯃꯗꯨꯒꯤ ꯑꯣꯏꯕ ꯏꯟꯗꯤꯌꯥꯒꯤ ꯑꯣꯏꯕ ꯃꯑꯣꯡꯗ ꯁꯤꯖꯤꯟꯅꯕ ꯌꯥꯅꯕꯒꯤꯗꯃꯛꯇ ꯁꯦꯝꯗꯣꯔꯛꯄ ꯃꯇꯝꯗ $60-75 ꯃꯤꯂꯤꯌꯟ ꯈꯛꯂꯣꯝ ꯑꯣꯏꯒꯗꯧꯔꯤꯕꯅꯤ꯫ ꯃꯔꯝ ꯑꯗꯨꯅ ꯐꯥꯏꯇꯔ ꯖꯦꯠ ꯑꯅꯤ ꯑꯁꯤꯒꯤ ꯃꯔꯛꯇ ꯀꯝꯄꯦꯔꯤꯖꯟ ꯂꯥꯛꯄ ꯃꯇꯝꯗ ꯃꯃꯜꯒꯤ ꯑꯣꯏꯅꯗꯤ ꯔꯁꯤꯌꯥꯅ ꯁꯥꯔꯤꯕ Su-57 ꯑꯁꯤꯅ U.S. ꯃꯦꯗ F-35ꯗꯒꯤ ꯇꯪꯈꯥꯏꯗ ꯇꯪꯈꯥꯏ ꯑꯃ ꯇꯥꯅ ꯍꯣꯡꯒꯗꯧꯔꯤꯕꯅꯤ꯫ ꯃꯊꯪꯗꯅ ꯍꯧꯖꯤꯛ ꯏꯟꯗꯤꯌꯥ ꯍꯥꯏꯔꯤꯕ ꯀꯟꯇ꯭ꯔꯤ ꯑꯁꯤ ꯃꯥꯂꯦꯝ ꯑꯁꯤꯒꯤ ꯑꯣꯏꯕ ꯈꯨꯠꯁꯨ ꯈꯨꯠꯂꯥꯏꯒꯤ ꯑꯣꯏꯕ ꯂꯝꯖꯦꯟ ꯑꯁꯤꯗ ꯌꯥꯝꯅ ꯀꯟꯅ ꯆꯪꯁꯤꯟꯖꯕ ꯇꯥꯔꯒꯁꯨ ꯑꯦꯗꯚꯥꯟꯁ ꯑꯣꯏꯔꯕ ꯈꯨꯠꯁꯨ ꯈꯨꯠꯂꯥꯏꯁꯤꯡ ꯑꯁꯤ ꯁꯦꯝꯕꯒꯤ ꯃꯇꯥꯡꯗ ꯂꯥꯛꯄꯗꯗꯤ ꯍꯧꯖꯤꯛ ꯏꯟꯗꯤꯌꯥ ꯍꯥꯏꯔꯤꯕ ꯀꯟꯇ꯭ꯔꯤ ꯑꯁꯤꯒꯤ ꯃꯁꯤꯒꯨꯝꯂꯕ ꯈꯨꯠꯂꯥꯏꯁꯤꯡ ꯑꯁꯤ ꯁꯥꯅꯕꯒꯤ ꯑꯣꯏꯕ ꯇꯦꯛꯅꯣꯂꯣꯖꯤꯁꯤꯡ ꯑꯁꯤ ꯂꯩꯇ꯭ꯔꯤ꯫ ꯃꯔꯝ ꯑꯗꯨꯅ ꯁꯦꯜ ꯇꯤꯡꯅ ꯑꯇꯣꯞꯄ ꯀꯟꯇ꯭ꯔꯤꯗꯒꯤ ꯈꯨꯠꯁꯨ ꯈꯨꯠꯂꯥꯏꯁꯤꯡ ꯂꯩꯕ ꯃꯇꯝꯗ ꯇꯦꯛꯅꯣꯂꯣꯖꯤ ꯇ꯭ꯔꯥꯟꯁꯐꯔ ꯑꯁꯤꯅ ꯏꯟꯗꯤꯌꯥꯒꯤ ꯃꯥꯏꯀꯩꯗꯒꯤ ꯈ꯭ꯋꯥꯏꯗꯒꯤ ꯌꯥꯝꯅ ꯄꯥꯝꯂꯤꯕ꯫ ꯍꯟꯗꯛ ꯏꯟꯗꯤꯌꯥ ꯑꯃꯁꯨꯡ ꯄꯥꯀꯤꯁꯇꯥꯟꯒꯤ ꯑꯣꯏꯅ ꯂꯩꯈꯤꯕ ꯑꯣꯄꯔꯦꯁꯟ ꯁꯤꯟꯗꯨꯔꯒꯤ ꯑꯣꯏꯕ ꯀꯟꯐ꯭ꯂꯤꯛꯀꯤ ꯃꯇꯝꯗ ꯐ꯭ꯔꯥꯟꯁꯇꯒꯤ ꯂꯧꯈꯤꯕ ꯔꯥꯐꯥꯜ ꯖꯦꯠꯁꯤꯡ ꯑꯗꯨꯒꯤ ꯑꯣꯏꯕ ꯁꯣꯔꯁ ꯀꯣꯗ ꯄꯤꯔꯛꯎ ꯌꯥꯗꯦ ꯍꯥꯏꯕꯒꯤ ꯑꯣꯏꯕ ꯌꯥꯝꯅ ꯆꯥꯎꯕ ꯏꯟꯗꯤꯌꯥꯗ ꯗ꯭ꯔꯣꯕꯦꯛ ꯑꯃꯈꯛ ꯂꯩꯈꯤ꯫ ꯃꯔꯝ ꯑꯗꯨꯅ ꯀꯔꯤꯒꯨꯝꯕ U.S.ꯇꯒꯤ F-35 ꯑꯁꯤ ꯂꯩꯕ ꯇꯥꯔꯒꯗꯤ ꯁꯣꯔꯁ ꯀꯣꯗꯀꯤ ꯑꯣꯏꯕ ꯋꯥꯐꯝ ꯑꯁꯤꯗꯤ ꯑꯗꯨꯃꯛ ꯐꯪꯂꯔꯣꯏ ꯍꯥꯏꯕꯁꯤ ꯃꯌꯦꯛ ꯁꯦꯡꯂꯕꯅꯤ꯫ ꯃꯔꯝ ꯑꯗꯨꯅ ꯔꯁꯤꯌꯥꯗꯒꯤ ꯂꯧꯕ ꯇꯥꯔꯒꯗꯤ ꯃꯗꯨ ꯐꯪꯕꯒꯤ ꯑꯣꯏꯕ ꯆꯥꯟꯁ ꯈꯔ ꯂꯩꯔꯤꯕꯅꯤ꯫ ꯃꯁꯤꯗꯁꯨ ꯅꯠꯇꯅ ꯄꯨꯟꯅ ꯁꯥꯃꯤꯟꯅꯕ ꯇꯥꯔꯒꯗꯤ
ꯑꯩꯈꯣꯏꯒꯤ ꯏꯟꯗꯤꯌꯥꯒꯤ ꯑꯣꯏꯕ ꯌꯥꯝꯅ ꯆꯥꯎꯕ ꯅꯣꯂꯦꯖ ꯑꯃ ꯒꯦꯟ ꯇꯧꯕꯗ ꯅꯠꯇꯅ ꯃꯃꯜ ꯍꯣꯡꯊꯔꯛꯄ ꯑꯃꯁꯨꯡ ꯃꯈꯜ ꯃꯈꯥ ꯀꯌꯥꯒꯤ ꯑꯣꯏꯕ ꯀꯥꯟꯅꯕꯁꯤꯡ ꯐꯪꯒꯗꯧꯔꯤꯕꯅꯤ ꯃꯔꯝ ꯑꯗꯨꯅ ꯏꯟꯗꯤꯌꯥꯒꯤ ꯑꯣꯏꯅ 5th ꯖꯦꯅꯦꯔꯦꯁꯟꯒꯤ ꯑꯣꯏꯕ ꯐꯥꯏꯇꯔ ꯖꯦꯠ ꯑꯃ ꯂꯩꯔꯛꯄ ꯇꯥꯔꯒꯗꯤ ꯔꯁꯤꯌꯥꯟ ꯃꯦꯠ Su-57 ꯑꯁꯤ ꯁꯨꯡꯁꯣꯏ ꯁꯣꯏꯗꯅ ꯑꯣꯏꯒꯅꯤ ꯍꯥꯏꯗꯨꯅ ꯑꯦꯛꯁꯄꯔꯠ ꯀꯌꯥ ꯑꯃꯒꯤ ꯃꯥꯏꯀꯩꯗꯒꯤ ꯊꯝꯅꯔꯤꯕꯁꯤ